ꯑꯍꯥꯟꯕꯃꯛꯇꯗ ꯑꯩꯅ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔ ꯑꯁꯤꯒꯤ ꯃꯅꯨꯡꯗ ꯑꯃꯁꯨꯡ ꯃꯄꯥꯟꯗ ꯂꯩꯈ꯭ꯔꯕ ꯃꯤꯇꯩꯂꯣꯜ, ꯃꯤꯇꯩ ꯃꯌꯦꯛꯄꯨ ꯅꯨꯡꯁꯤꯖꯕ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯉꯁꯤ ꯅꯩꯅꯒꯗꯕ ꯑꯁꯤꯗꯤ ꯃꯤꯇꯩꯂꯣꯜꯒꯤ ꯋꯥꯍꯩ ꯊꯪꯅꯥꯎ, ꯍꯥꯏꯕꯗꯤ ꯃꯤꯇꯩꯂꯣꯟꯒꯤ ꯗꯤꯛꯁꯅꯥꯔꯤꯒꯤ ꯃꯇꯥꯡꯗꯅꯤ꯫ ꯋꯥꯍꯩ ꯊꯪꯅꯥꯎ ꯍꯥꯏꯕꯗꯤ ꯋꯥꯍꯩ ꯃꯊꯪ ꯃꯅꯥꯎ ꯍꯥꯏꯕꯅꯤ꯫ ꯍꯥꯏꯕꯗꯤ ꯃꯤꯇꯩꯂꯣꯜ ꯑꯁꯤꯒꯤ ꯋꯥꯍꯩ ꯃꯊꯪ ꯃꯅꯥꯎ ꯍꯥꯏꯕ, ꯍꯥꯏꯕꯗꯤ ꯋꯥꯍꯩ ꯃꯊꯪ ꯃꯊꯪ ꯑꯁꯦ ꯅꯩꯅꯖꯕꯅꯤ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔ ꯍꯥꯏꯅ ꯀꯧꯖꯩ꯫ ꯉꯁꯤ ꯅꯩꯅꯒꯗꯕ ꯑꯁꯤ ꯄꯦꯖ ꯅꯝꯕꯔ 10 ꯁꯨꯕ ꯑꯁꯤꯅꯤ꯫ ꯑꯗꯨꯗꯤ ꯑꯩ ꯍꯧꯖꯤꯛ ꯃꯊꯪ ꯃꯊꯪ ꯅꯩꯅꯖꯔꯛꯂꯒꯦ ꯃꯤꯇꯩꯂꯣꯟꯒꯤ ꯋꯥꯍꯩ ꯊꯪꯅꯥꯎ ꯗꯤꯛꯁꯅꯥꯔꯤꯒꯤ ꯃꯇꯥꯡꯗ꯫ ꯄꯦꯖ 10, 1, ꯍꯥꯏꯗꯤ ꯂꯃꯥꯏ 10 ꯁꯨꯕꯗꯅꯤ꯫ ꯃꯤꯇꯩꯂꯣꯜ ꯋꯥꯍꯩ ꯊꯪꯅꯥꯎ, ꯃꯤꯇꯩꯂꯣꯜ ꯗꯤꯛꯁꯅꯥꯔꯤ, 36 ꯁꯨꯕ ꯁꯔꯨꯛꯅꯤ꯫ ꯑꯇꯩꯗꯤ ꯃꯃꯥꯡꯗ ꯅꯩꯅꯖꯈ꯭ꯔꯦ꯫ ꯀꯞ ꯂꯥꯎꯕ, ꯀꯞ ꯂꯥꯎꯕ, ꯊꯧꯇꯥꯛ, ꯚꯥꯔꯕ, ꯀꯞꯄ, ꯀꯞꯄ, ꯏꯪꯂꯤꯁꯇ ꯍꯥꯏꯔꯒ ꯇꯨ ꯀ꯭ꯔꯥꯏ, ꯇꯨ ꯋꯤꯞ꯫ ꯃꯊꯪꯗ 37 ꯁꯨꯕ ꯋꯥꯍꯩꯗ ꯀꯞꯂꯥꯛ, ꯀꯞꯂꯥꯛ, ꯁꯤꯅ ꯏꯪꯂꯤꯁ ꯃꯌꯦꯛꯇ ꯏꯊꯣꯛꯄ ꯃꯤꯇꯩꯂꯣꯟꯒꯤ ꯋꯥꯍꯩ ꯑꯗꯨ ꯈꯣꯟꯊꯣꯛ ꯑꯗꯨꯅꯤ꯫ ꯃꯤꯡꯇꯥꯛ, ꯅꯥꯎꯟ, ꯈꯨꯒꯤ ꯃꯈꯥ ꯃꯇꯨꯡ ꯊꯪꯕꯗ ꯈꯨꯕꯣꯡꯒꯤ ꯑꯅꯣꯞ ꯑꯇꯤꯡ, ꯈꯨꯒꯤ ꯃꯈꯥ ꯈꯨꯕꯣꯡꯒꯤ ꯑꯅꯣꯞ ꯑꯇꯤꯡ, ꯏꯪꯂꯤꯁꯇ ꯍꯥꯏꯔꯒ back side of the thigh and knee popliteal fossa꯫ ꯃꯈꯥ ꯇꯥꯕ ꯑꯃꯨꯛ ꯅꯩꯅꯖꯔꯛꯀꯦ꯫ ꯄꯦꯖ 10, 2, ꯍꯥꯏꯗꯤ ꯄꯦꯖ 10ꯒꯤ ꯑꯅꯤꯁꯨꯕ ꯁꯔꯨꯛꯇ 36 ꯁꯨꯕ ꯋꯥꯍꯩꯗ ꯀꯞꯂꯥꯛ ꯀꯨꯔꯨ ꯁꯨꯕ, ꯀꯞꯂꯥꯛ ꯀꯨꯔꯨ ꯁꯨꯕ꯫ ꯃꯤꯡꯇꯤꯛ ꯌꯥꯏ, ꯑꯦꯗꯖꯦꯛꯇꯤꯚ, ꯑꯍꯜ ꯑꯣꯏꯕ, ꯑꯍꯜ ꯑꯣꯏꯕ, ꯏꯪꯂꯤꯁꯇ ꯍꯥꯏꯔꯒ ꯑꯦꯗꯚꯥꯟꯁ ꯏꯟ ꯑꯦꯖ꯫ ꯃꯊꯪꯗ 39 ꯁꯨꯕꯗ ꯀꯞꯄ, ꯀꯞꯄ, ꯊꯧꯇꯥꯛ, ꯚꯥꯕ꯫ ꯃꯤꯅ ꯀꯞꯄ, ꯃꯤꯅ ꯀꯞꯄ꯫ ꯏꯪꯂꯤꯁꯇ ꯍꯥꯏꯔꯒ, to weep by human beings꯫ ꯃꯈꯥ ꯇꯥꯕ ꯋꯥꯍꯩꯗ, ꯍꯥꯏꯗꯤ 40ꯁꯨꯕ ꯋꯥꯍꯩꯗ, ꯀꯞꯆꯦꯠꯄ, ꯀꯞꯆꯦꯠꯄ, ꯃꯤꯡꯇꯥꯛ, ꯅꯥꯎꯟ꯫ ꯀꯞꯀꯟꯕ, ꯀꯞꯀꯟꯕ, ꯄꯦꯟꯗꯕ ꯃꯇꯝꯗ ꯇꯣꯏꯅ ꯀꯞꯀꯟꯕ ꯃꯤ꯫ ꯄꯦꯟꯗꯕ ꯃꯇꯝꯗ ꯇꯣꯏꯅ ꯑꯃꯨꯛ ꯍꯟꯅ ꯍꯥꯏꯖꯔꯛꯀꯦ꯫ ꯄꯦꯟꯗꯕ ꯃꯇꯝꯗ ꯇꯣꯏꯅ ꯀꯞꯀꯟꯕ ꯃꯤ꯫ ꯏꯪꯂꯤꯁꯇ ꯍꯥꯏꯔꯒ, a person who cries often when he or she feels dissatisfaction. ꯃꯊꯪꯗ ꯅꯩꯅꯖꯒꯗꯕ ꯑꯁꯤꯅ ꯉꯁꯤ ꯅꯩꯅꯖꯔꯤꯕ ꯃꯤꯇꯩꯂꯣꯟꯒꯤ ꯋꯥꯍꯩ ꯊꯪꯅꯥꯎ, ꯏꯪꯂꯤꯁ ꯍꯥꯏꯔꯒ ꯗꯤꯛꯁꯅꯥꯔꯤ, ꯁꯤꯒꯤ ꯃꯇꯥꯡ ꯑꯁꯤꯗꯩꯗ ꯃꯤꯇꯩ ꯃꯌꯦꯛ ꯑꯁꯤ ꯀꯔꯝꯅ ꯁꯤꯖꯤꯟꯅꯩ ꯑꯃꯗꯤ ꯏꯪꯂꯤꯁꯀꯤ ꯀꯔꯝ ꯀꯔꯝꯕ ꯃꯌꯦꯛꯁꯤꯡꯒ ꯆꯥꯟꯅꯅ ꯊꯝꯕꯒꯦ ꯍꯥꯏꯕꯗꯨ ꯃꯇꯥꯡ ꯑꯁꯤꯗ ꯇꯦꯟꯇꯛꯅ ꯂꯣꯟꯆꯠ ꯂꯣꯟ ꯅꯩꯅꯕꯁꯤꯗ ꯑꯃꯨꯛꯇꯪ ꯍꯥꯏꯖꯔꯛꯀꯦ꯫ ꯂꯣꯟꯆꯠ ꯂꯣꯟ ꯍꯥꯏꯕꯗꯤ ꯒ꯭ꯔꯥꯃꯥꯔ ꯅꯩꯅꯕ꯫ ꯑꯗꯨꯗꯤ ꯁꯤꯗꯩꯗ ꯑꯍꯥꯟꯕꯗ ꯊꯧ ꯍꯥꯏꯕꯁꯤ ꯀꯩꯅꯣ? ꯊꯧꯇꯥꯛ ꯍꯥꯏꯕꯅꯤ꯫ ꯊꯧꯇꯥꯛ ꯍꯥꯏꯕꯗꯤ ꯚꯥꯕ ꯍꯥꯏꯕꯅꯤ꯫ ꯁꯤ ꯌꯦꯡꯕꯤꯌꯨ, ꯁꯦꯔꯤꯌꯦꯜ ꯅꯝꯕꯔ *1ꯁꯤꯗꯩꯗ, *1 ꯍꯥꯏꯁꯤ ꯂꯩꯔꯦ꯫ ꯊꯧ ꯍꯥꯏꯔꯒ ꯁꯤꯗ ꯗ꯭ꯌꯥꯁ ꯃꯆꯥ ꯑꯃ ꯆꯤꯡꯊꯣꯛꯑꯦ, ꯃꯁꯤ ꯑꯁꯝꯕꯅꯤ꯫ ꯁꯥꯡꯅ ꯏꯕꯗ ꯍꯥꯏꯔꯤꯕ ꯑꯁꯤ ꯀꯔꯤ ꯍꯥꯏꯒꯦ ꯍꯥꯏꯕ ꯃꯇꯝꯗ ꯊꯧꯇꯥꯛ ꯍꯥꯏꯕ꯫ ꯊꯧꯇꯥꯛ ꯍꯥꯏꯕꯗꯤ ꯚꯥꯕ ꯍꯥꯏꯕ ꯏꯪꯂꯤꯁꯇ ꯍꯥꯏꯔꯒ꯫ ꯑꯦꯁꯇꯔꯤꯛ ꯅꯝꯕꯔ 2ꯗ, ꯑꯦꯁꯇꯔꯤꯛ ꯅꯝꯕꯔ 2 ꯁꯤꯗꯩꯗ ꯂꯩꯔꯦ꯫ ꯀꯞꯂꯥꯛ ꯍꯥꯏꯕꯁꯤꯗꯩꯗ ꯂꯥꯛ ꯍꯥꯏꯕꯁꯤ ꯏꯪꯂꯤꯁꯇ ꯀꯃꯥꯏꯅ ꯏꯊꯣꯛꯏ ꯍꯥꯏꯕꯒꯤ ꯃꯇꯥꯡꯗꯨꯅꯤ ꯁꯤꯗ ꯍꯥꯏꯖꯔꯛꯀꯗꯣꯏꯁꯤ꯫ ꯂꯥꯛ ꯍꯥꯏꯕ ꯃꯇꯝꯗ ꯁꯤꯗꯩꯗ ꯂꯥꯛ ꯏꯪꯂꯤꯁꯇ A A ꯑꯅꯤ ꯍꯦꯜꯂꯤ꯫ ꯃꯁꯤ ꯃꯔꯝꯗꯤ ꯀꯔꯤꯒꯤꯅꯣ ꯍꯥꯏꯕ ꯃꯇꯝꯗ ꯂꯥꯛ ꯍꯥꯏꯕꯁꯦ ꯂꯣꯡ ꯇꯣꯟꯅꯤ꯫ ꯂꯣꯡ ꯇꯣꯟ ꯑꯣꯏꯕ ꯃꯔꯝꯅ ꯁꯥꯡꯅ ꯍꯥꯏꯅꯕꯒꯤꯗꯃꯛꯇ ꯏꯪꯂꯤꯁꯇ AA ꯍꯥꯞꯄꯅꯤ꯫ ꯑꯗꯨꯅ ꯀꯞꯂꯥꯛ ꯍꯥꯏꯕ ꯃꯇꯝꯗ ꯀꯞꯂꯥꯛ, ꯁꯤꯗꯅ A ꯑꯃ ꯑꯣꯏꯔꯦ, ꯁꯣꯔꯠ ꯇꯣꯟꯅꯤꯅ, ꯁꯤꯅ ꯂꯥꯛ ꯍꯥꯏꯅ ꯁꯤꯗꯤ ꯀꯩꯅꯣ ꯂꯣꯡ ꯇꯣꯟ ꯑꯣꯏꯕꯅꯤꯅ AA ꯑꯣꯏꯔꯦ꯫ ꯃꯊꯪꯗ ꯑꯦꯁꯇ꯭ꯔꯤꯛ ꯅꯝꯕꯔ 3, ꯑꯦꯁꯇ꯭ꯔꯤꯛ ꯅꯝꯕꯔ 3ꯒꯤ ꯃꯇꯥꯡꯁꯤꯗ ꯑꯃꯨꯛ ꯍꯥꯏꯖꯔꯛꯀꯦ꯫ ꯃꯤꯠ ꯏꯅꯞꯇ ꯗ꯭ꯌꯥꯁ ꯑꯃ ꯍꯥꯞꯄꯦ꯫ ꯃꯁꯤ ꯑꯁꯝꯕꯅꯤ꯫ ꯃꯁꯤ ꯂꯣꯡ ꯐꯣꯝꯗ ꯀꯔꯤ ꯍꯥꯏꯒꯦꯗ ꯃꯤꯡꯇꯥꯛ꯫ ꯁꯤꯅ ꯃꯤꯡꯇꯥꯛ꯫ ꯁꯤꯗ ꯇꯥꯛ ꯍꯥꯞꯄ ꯃꯇꯝꯗ AA ꯍꯥꯞꯄꯩꯁꯤ ꯅꯤꯡꯁꯤꯡꯕꯤꯌꯨ꯫ ꯃꯊꯪꯗ ꯃꯤꯡꯇꯥꯛ ꯍꯥꯏꯕꯗꯤ ꯀꯔꯤꯅꯣ? ꯏꯪꯂꯤꯁꯇ ꯅꯥꯎꯟ ꯍꯥꯏꯕꯅꯤ꯫ ꯃꯊꯪꯗ ꯑꯦꯁꯇ꯭ꯔꯤꯛ ꯅꯝꯕꯔ 4, ꯕꯗ ꯍꯥꯏꯕꯒꯤ ꯃꯇꯥꯡꯗ ꯅꯩꯅꯖꯒꯗꯕꯅꯤ꯫ ꯑꯦꯁꯇ꯭ꯔꯤꯛ ꯅꯝꯕꯔ 4ꯗꯤ ꯁꯤꯗ ꯂꯩꯔꯦ꯫ ꯃꯇꯨꯡ ꯊꯪꯕꯗ ꯍꯥꯏꯕ ꯃꯇꯝꯗ, ꯕꯗ ꯍꯥꯏꯕ ꯃꯇꯝꯗ Aꯒꯤ ꯃꯊꯛꯇ ꯐꯩꯅ ꯗ꯭ꯌꯥꯁ ꯑꯃ ꯆꯤꯡꯉꯤ꯫ ꯃꯁꯤ ꯃꯔꯝꯗꯤ ꯀꯔꯤꯒꯤꯅꯣ ꯍꯥꯏꯕ ꯃꯇꯝꯗ, ꯃꯤꯇꯩ ꯃꯌꯦꯛꯇ ꯏꯊꯣꯛꯄꯗ ꯗꯤꯜꯁꯤꯗ ꯑꯇꯞ ꯍꯥꯞꯅꯕꯒꯤꯗꯃꯛꯇꯅꯤ꯫ ꯗꯤꯜꯁꯤꯗ ꯑꯇꯞ ꯍꯥꯞꯂꯤꯕꯁꯤ ꯃꯔꯝ ꯀꯔꯤꯒꯤꯅꯣꯗ ꯑꯃꯨꯛꯇꯪ ꯍꯥꯏꯖꯔꯛꯀꯦ꯫ ꯃꯇꯨꯡ ꯊꯪꯕꯗ ꯍꯥꯏꯕ ꯃꯇꯝꯗ ꯃꯥꯅ ꯌꯥꯎꯔꯤꯕ ꯁꯤꯂꯦꯕꯜꯁꯤ ꯃꯊꯪ ꯃꯊꯪ ꯄꯥꯖꯔꯛꯀꯦ꯫ ꯃ, ꯇꯨꯡ, ꯊꯪ, ꯕ, ꯗ꯫ ꯃꯔꯝ ꯑꯗꯨꯅ ꯁꯤꯂꯦꯕꯜꯁꯤꯗꯩꯗ ꯀꯔꯤꯒꯨꯝꯕ ꯗꯤꯜꯁꯤꯗ ꯑꯇꯞ ꯍꯥꯞꯄꯝꯗ ꯇꯥꯔꯒꯗꯤ ꯃꯗꯨꯗꯤ ꯀꯩꯅꯣꯗ ꯃ, ꯇꯨꯡ, ꯊꯪ, ꯕꯠ ꯍꯥꯏꯅ ꯁꯨꯃꯥꯏꯅ ꯂꯣꯏꯁꯤꯟꯈꯤꯕ ꯌꯥꯕ, ꯗꯤꯜꯁꯤ ꯂꯣꯟꯁꯨꯝ ꯑꯣꯏꯅ ꯄꯥꯈꯤꯗꯣꯏꯕ꯫ ꯃꯔꯝ ꯑꯗꯨꯅ ꯗꯤꯜꯁꯤ ꯂꯣꯟꯁꯨꯝ ꯑꯣꯏꯅ ꯄꯥꯗꯅꯕꯒꯤꯗꯃꯛꯇ ꯗꯤꯜꯁꯤꯗꯩꯗ ꯑꯇꯞ ꯍꯥꯞꯄꯤꯕꯅꯤ꯫ ꯑꯗꯨꯅ ꯁꯤꯗꯩꯗ Aꯒꯤ ꯃꯊꯛꯇ ꯐꯩꯅ ꯗ꯭ꯌꯥꯁ ꯑꯃ ꯆꯤꯡꯂꯤꯕꯁꯤ꯫ ꯃꯊꯪꯗ ꯑꯃꯨꯛ ꯑꯦꯁꯇ꯭ꯔꯤꯛ ꯅꯝꯕꯔ 5ꯁꯤ ꯁꯤ ꯑꯃꯨꯛ ꯍꯥꯏꯖꯔꯛꯀꯦ꯫ ꯑꯦꯁꯇ꯭ꯔꯤꯛ ꯅꯝꯕꯔ 5ꯗ ꯏꯅꯞ ꯂꯨꯝ, ꯏꯅꯞꯁꯤꯗꯩꯗ ꯂꯨꯝ ꯑꯃ ꯇꯞꯄꯦ꯫ ꯃꯁꯤ ꯃꯔꯝꯗꯨ ꯁꯤꯅ ꯑꯦꯛꯁꯄ꯭ꯂꯦꯟ ꯇꯧꯖꯔꯛꯀꯦ, ꯁꯟꯗꯣꯛꯅ ꯇꯥꯛꯆꯔꯛꯀꯦ꯫ ꯁꯤꯗꯩꯗ ꯏꯅꯞꯇ ꯂꯨꯝ ꯍꯥꯞꯄꯤ, ꯃꯁꯦ ꯐꯣꯂꯤꯡ ꯇꯣꯟ ꯑꯣꯏꯕꯅꯅꯤ꯫ ꯃꯥꯅ ꯄꯣꯁꯦꯁꯤꯚ ꯀꯦꯁꯅꯤ꯫ ꯑꯗ ꯃꯁꯤ ꯀꯩꯅꯣ? ꯃꯄꯨ ꯈꯪꯅꯕ ꯅꯥꯄꯨꯅꯤ꯫ ꯑꯗꯨꯅ ꯃꯄꯨ ꯈꯪꯅꯕ ꯅꯥꯄꯨ ꯑꯣꯏꯕ ꯃꯔꯝꯅ, ꯅꯥꯄꯨ ꯍꯥꯏꯕꯗꯤ ꯍꯥꯟꯅꯁꯨ ꯃꯃꯥꯡꯗ ꯍꯥꯏꯖꯈ꯭ꯔꯦ, ꯀꯦꯁ ꯍꯥꯏꯕꯅꯤ, ꯅꯥꯄꯨ ꯍꯥꯏꯕꯗꯤ꯫ ꯑꯗꯨꯅ ꯃꯄꯨ ꯈꯪꯅꯕ ꯅꯥꯄꯨ ꯑꯣꯏꯕ ꯄꯣꯁꯦꯁꯤꯚ ꯀꯦꯁꯁꯨ ꯑꯣꯏꯕ, ꯑꯗꯨꯒ ꯃꯁꯦ ꯐꯣꯂꯤꯡ ꯇꯣꯟ ꯑꯣꯏꯕ ꯃꯔꯝꯅ ꯏꯅꯞꯁꯤꯗꯩꯗ ꯂꯨꯝ ꯇꯞꯄꯤꯕꯅꯤ꯫ ꯉꯁꯤꯒꯤꯗꯤ ꯃꯇꯥꯡ ꯑꯁꯤꯗ ꯃꯤꯇꯩꯂꯣꯟꯒꯤ ꯋꯥꯍꯩ ꯊꯪꯅꯥꯎ ꯍꯥꯏꯕꯗꯤ ꯋꯥꯍꯩ ꯃꯊꯪ ꯃꯅꯥꯎ, ꯏꯪꯂꯤꯁꯇ ꯍꯥꯏꯔꯒ ꯃꯤꯇꯩꯂꯣꯟꯒꯤ ꯗꯤꯛꯁꯅꯥꯔꯤ ꯅꯩꯅꯖꯕ ꯃꯇꯥꯡ ꯑꯁꯤꯗ ꯂꯣꯏꯖꯔꯦ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔ ꯀꯧꯖꯩ꯫ ꯆꯦꯅꯦꯜ ꯑꯁꯤꯗꯩꯗ ꯗꯤꯛꯁꯅꯥꯔꯤꯒꯤ ꯃꯇꯥꯡꯗ ꯃꯊꯪ ꯃꯊꯪ ꯅꯩꯅꯖꯔꯛꯈꯤꯒꯅꯤ꯫ ꯃꯃꯥꯡꯗꯁꯨ ꯃꯌꯥꯝ ꯑꯃ ꯅꯩꯅꯖꯈ꯭ꯔꯦ꯫ ꯃꯤꯇꯩꯂꯣꯟꯒꯤ ꯋꯥꯍꯩ ꯊꯧꯅꯥꯎꯕꯨ ꯌꯦꯡꯕꯤꯔꯕ ꯈꯨꯗꯤꯡꯃꯛꯅ ꯑꯍꯥꯟꯕ ꯌꯦꯡꯕꯤꯕ ꯑꯣꯏꯔꯒꯗꯤ ꯆꯦꯅꯦꯜ ꯑꯁꯤ ꯂꯥꯏꯛ ꯇꯧꯕꯤꯌꯨ ꯑꯃꯁꯨꯡ ꯁꯕꯁꯀ꯭ꯔꯥꯏꯕ ꯇꯧꯕꯤꯌꯨ꯫ ꯃꯇꯨꯡꯗꯁꯨ ꯀꯌꯥ ꯑꯃ ꯐꯣꯡꯗꯣꯛꯆꯔꯛꯈꯤꯒꯅꯤ꯫ ꯑꯗꯨ ꯃꯃꯥꯡꯗꯁꯨ ꯀꯌꯥ ꯑꯃ ꯐꯣꯡꯗꯣꯛꯆꯈ꯭ꯔꯦ꯫ ꯑꯗꯨ ꯃꯇꯥꯡ ꯑꯁꯤꯗ ꯑꯃꯨꯛꯀ ꯍꯟꯅ ꯍꯥꯏꯖꯅꯤꯡꯕꯗꯤ, ꯂꯣꯜ ꯑꯃꯒꯤ ꯋꯥꯍꯩ ꯊꯧꯅꯥꯎ ꯏꯕ ꯃꯇꯝꯗ, ꯍꯥꯏꯕꯗꯤ ꯗꯤꯛꯁꯅꯥꯔꯤ ꯏꯕ ꯃꯇꯝꯗ, ꯗꯤꯛꯁꯅꯥꯔꯤ ꯏꯔꯤꯕ ꯑꯗꯨꯒꯤ ꯌꯨꯝꯐꯝ ꯑꯣꯏꯕ, ꯕꯦꯁꯤꯛ ꯑꯣꯏꯕ ꯒ꯭ꯔꯥꯃꯥꯔ ꯑꯃ ꯅꯩꯅꯐꯝ ꯊꯣꯛꯏ ꯑꯃꯁꯨꯡ ꯂꯩꯐꯝ ꯊꯣꯛꯏ꯫ ꯒ꯭ꯔꯥꯃꯥꯔ ꯌꯥꯎꯗꯕ ꯗꯤꯛꯁꯅꯥꯔꯤ ꯑꯗꯨꯗꯤ ꯑꯩꯈꯣꯏꯅ ꯎ ꯄꯥꯝꯕꯤ ꯑꯃ ꯂꯩꯔꯒ ꯃꯔꯥ ꯌꯥꯎꯗꯕ ꯎ ꯄꯥꯝꯕꯤ ꯑꯃꯒꯨꯝꯕꯅꯤ, ꯍꯥꯏꯕꯗꯤ ꯍꯧꯔꯛꯐꯝ ꯌꯥꯎꯗꯕ ꯗꯤꯛꯁꯅꯥꯔꯤ ꯑꯣꯏꯒꯅꯤ꯫ ꯃꯔꯝ ꯑꯗꯨꯅ ꯗꯤꯛꯁꯅꯥꯔꯤꯒꯤ ꯃꯇꯥꯡ ꯑꯁꯤ ꯅꯩꯅꯖꯕ ꯃꯇꯝꯁꯤꯗꯩꯗ ꯂꯣꯜꯒꯤ ꯃꯇꯥꯡꯗ ꯃꯃꯨꯠ ꯇꯥꯅ ꯈꯪꯅꯕꯒꯤꯗꯃꯛꯇ ꯂꯣꯟꯆꯠ ꯂꯣꯟꯒꯤ ꯃꯇꯥꯡꯗ, ꯍꯥꯏꯕꯗꯤ ꯃꯤꯇꯩꯂꯣꯟꯒꯤ ꯒ꯭ꯔꯥꯃꯥꯔꯒꯤ ꯃꯇꯥꯡꯗꯁꯨ ꯃꯊꯪ ꯂꯥꯛꯀꯗꯕ ꯑꯞꯂꯣꯗ ꯇꯧꯔꯛꯄꯗꯗꯤ ꯃꯊꯪ ꯃꯊꯪ ꯑꯞꯂꯣꯗ ꯈꯔ ꯈꯔ ꯇꯧꯖꯔꯛꯀꯦ꯫ ꯒ꯭ꯔꯥꯃꯥꯔꯒꯤ ꯃꯇꯥꯡꯗꯁꯨ ꯆꯦꯅꯦꯜ ꯑꯁꯤꯕꯨ ꯂꯥꯏꯛ ꯇꯧꯕꯤꯌꯨ ꯑꯃꯁꯨꯡ ꯁꯕꯁꯀ꯭ꯔꯥꯏꯕ ꯇꯧꯕꯤꯌꯨ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯆꯦꯅꯦꯜ ꯑꯁꯤꯕꯨ ꯌꯦꯡꯕꯤꯔꯤꯕ ꯈꯨꯗꯤꯡꯃꯛ ꯉꯥꯡꯈꯝ ꯄ꯭ꯔꯦꯃꯦꯁꯣꯔꯅ ꯏꯀꯥꯏ ꯈꯨꯝꯅꯕ ꯎꯠꯆꯔꯤ꯫ ꯃꯊꯪꯒꯤ ꯑꯞꯂꯣꯗ ꯇꯧꯕ ꯃꯇꯝꯗ ꯑꯩꯈꯣꯏ ꯄꯨꯟꯅ ꯑꯃꯨꯛ ꯎꯅꯃꯤꯟꯅꯁꯤ꯫